ꯁꯤꯡꯖꯃꯩ ꯄꯥꯔꯀꯤꯡꯗꯒꯤ ꯀꯛꯋꯥ ꯇꯥꯕ ꯂꯝꯕꯤ ꯑꯃꯗꯤ ꯗ꯭ꯔꯦꯟ ꯁꯦꯝꯕꯤꯗꯕꯗ ꯂꯝꯗꯝ ꯑꯗꯨꯒꯤ ꯃꯤꯌꯥꯝꯅ ꯄꯦꯟꯅꯗ꯭ꯔꯦ꯫ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯁꯤꯡꯖꯃꯩ ꯄꯥꯔꯀꯤꯡꯗꯒꯤ ꯀꯛꯋꯥ ꯇꯥꯕ ꯂꯝꯕꯤ ꯑꯁꯤ ꯁꯦꯝꯂꯛꯇꯕ ꯀꯨꯏꯕꯅ ꯂꯝꯗꯝ ꯑꯗꯨꯒꯤ ꯃꯤꯌꯥꯝꯅ ꯄꯦꯟꯅꯗ꯭ꯔꯦ꯫ ꯏꯝꯐꯥꯜ ꯃ꯭ꯌꯨꯅꯤꯁꯤꯄꯥꯂꯤꯇꯤꯒꯤ ꯃꯅꯨꯡꯗ ꯂꯩꯕ ꯈ꯭ꯋꯥꯏꯗꯒꯤ ꯐꯠꯇꯕ ꯂꯝꯕꯤ ꯍꯥꯏꯕꯗꯨ ꯑꯣꯏꯔꯦ꯫ ꯃꯔꯤ ꯂꯩꯅꯕꯁꯤꯡꯅ ꯑꯊꯨꯕ ꯃꯇꯝꯗ ꯃꯤꯠꯌꯦꯡ ꯆꯪꯕꯤꯗꯨꯅ ꯂꯝꯕꯤ ꯑꯁꯤ ꯁꯦꯝꯖꯤꯟꯕꯤꯌꯨ ꯍꯥꯏꯅ ꯂꯝꯗꯝ ꯑꯗꯨꯒꯤ ꯃꯤꯑꯣꯏꯁꯤꯡꯅ ꯐꯣꯡꯗꯣꯔꯛꯂꯤ꯫ ꯀꯔꯤꯅꯣ ꯁꯤꯒꯤ ꯑꯦꯔꯤꯌꯥꯁꯤꯗ ꯂꯩꯔꯤꯕ ꯃꯤ ꯈꯨꯗꯤꯡꯃꯛꯁꯨ ꯃꯣꯏꯒꯤ MLAꯁꯦ ꯂꯩꯇꯕ ꯖꯥꯠꯂꯥ, ꯅꯠꯇ꯭ꯔꯒ ꯃꯣꯏꯁꯦ ꯀꯔꯤꯝꯇ ꯃꯤ ꯀꯝꯄ꯭ꯂꯦꯟ ꯇꯧꯗ ꯖꯥꯠꯂꯥ ꯍꯥꯏꯕꯒꯤ ꯀꯩꯅꯣ ꯑꯃ ꯑꯃꯨꯛ ꯍꯥꯏꯔꯕꯅꯦ꯫ ꯑꯩꯈꯣꯏ ꯏꯅꯥꯀꯣꯡꯅ ꯇꯥꯔꯕꯅꯦ ꯇꯁꯦꯡꯅ꯫ ꯑꯗꯨ ꯀꯩꯁꯨ ꯂꯩꯇꯕ ꯄꯕ꯭ꯂꯤꯛꯅ ꯏꯆꯝ ꯆꯝꯕ ꯃꯤꯅꯕꯨ ꯑꯗꯨꯃꯥꯏꯅ ꯍꯥꯏꯔꯒ ꯃꯄꯤ ꯃꯄꯥ ꯑꯣꯏꯔꯤꯕ, ꯃꯀꯣꯛ ꯑꯣꯏꯔꯤꯕ ꯃꯥꯅ ꯁꯨꯃꯥꯏꯅ ꯇꯨꯃꯤꯟꯅ ꯂꯩꯕꯁꯤꯗꯤ ꯑꯩꯈꯣꯏ ꯌꯥꯝ ꯄꯦꯟꯗꯦ꯫ ꯌꯥꯝꯅ ꯃꯔꯨ ꯑꯣꯏꯕ ꯂꯝꯕꯤ ꯑꯃꯅꯤ꯫ ꯑꯩꯈꯣꯏꯒꯤ ꯅꯦꯁꯅꯦꯜ ꯍꯥꯏꯋꯦꯁꯤ ꯑꯁꯣꯝ ꯅꯥꯀꯟꯗ ꯏꯟꯇꯔꯅꯦꯁꯅꯦꯜ ꯍꯥꯏꯋꯦ ꯑꯣꯏꯈꯤꯕꯗꯒꯤ ꯃꯦꯗꯤꯌꯥꯟꯁꯤ ꯑꯍꯥꯡꯕ ꯑꯃ ꯐꯥꯎꯕ ꯂꯩꯇ꯭ꯔꯕꯅꯤꯅ ꯑꯩꯈꯣꯏ ꯁꯣꯝ ꯅꯥꯀꯟꯁꯤꯗ ꯍꯧꯖꯤꯛꯇꯤ ꯃꯤ ꯆꯠꯄꯒꯤ ꯆꯥꯡꯁꯨ ꯌꯥꯝ ꯍꯦꯟꯒꯠꯂꯦ꯫ ꯑꯗꯨꯒꯤ ꯃꯊꯛꯇ ꯃꯁꯤꯒꯤꯁꯤ ꯌꯥꯝꯅ ꯃꯔꯨ ꯑꯣꯏꯕ ꯂꯝꯕꯤ ꯑꯃꯅꯤ꯫ ꯑꯗꯨ ꯏꯝꯐꯥꯜ ꯃ꯭ꯌꯨꯅꯤꯁꯤꯄꯥꯂꯤꯇꯤꯒꯤ ꯑꯦꯔꯤꯌꯥꯗ ꯃꯁꯤꯒꯤ ꯂꯝꯕꯤ ꯃꯇꯦꯛꯁꯤꯃꯨꯛ ꯐꯠꯇꯕ ꯂꯝꯕꯤ ꯂꯩꯔꯝꯒꯗꯕ ꯃꯥꯟꯗ꯭ꯔꯦ꯫ ꯑꯗꯨꯅ ꯁꯤꯡꯖꯃꯩ ꯀꯦꯟꯗ꯭ꯔꯁꯤꯁꯨ ꯌꯥꯝ ꯃꯔꯨ ꯑꯣꯏꯕ ꯀꯦꯟꯗ꯭ꯔ ꯑꯃꯅꯤ꯫ ꯃꯁꯤꯒꯤ ꯋꯥꯔꯗ ꯅꯝꯕꯔ 17ꯁꯤ ꯈ꯭ꯋꯥꯏꯗꯒꯤ ꯐꯠꯇꯕ ꯋꯔꯁ ꯑꯦꯐꯦꯛꯇꯦꯠ ꯑꯦꯔꯤꯌꯥꯗꯨ ꯑꯣꯏꯔꯦ꯫ ꯍꯧꯖꯤꯛ ꯅꯣꯡꯖꯨ ꯊꯥ ꯌꯧꯔꯛꯄ ꯀꯥꯟꯗ ꯁꯣꯔꯣꯛ ꯃꯌꯥꯏꯁꯤꯗ ꯗ꯭ꯔꯦꯟ ꯑꯣꯏꯅ ꯆꯦꯜꯂꯦ꯫ ꯍꯧꯖꯤꯛ ꯃꯁꯤ ꯎꯐꯨꯜ ꯍꯧꯔꯤꯕ ꯁꯤꯒꯤ ꯀꯨꯠꯂꯤꯕ ꯃꯌꯥꯝꯁꯤ ꯅꯂꯥꯁꯤꯡꯁꯤꯅ ꯂꯣꯏꯅ ꯋꯥꯡꯈꯠꯈ꯭ꯔꯒ ꯂꯝꯕꯤꯁꯤ ꯍꯧꯖꯤꯛ ꯀꯔꯤꯝ ꯐꯥꯎꯕ ꯃꯁꯤ ꯁꯦꯝꯕꯤꯗ꯭ꯔꯦ꯫ ꯑꯗꯨꯅ ꯃꯁꯤ ꯀꯅꯥꯅ ꯁꯦꯝꯒꯗꯕꯅꯣ, ꯃꯁꯤ ꯀꯔꯝꯕ ꯐꯟꯗꯒꯤ ꯁꯦꯝꯕꯅꯣ, ꯃꯗꯨꯗꯤ ꯑꯩꯈꯣꯏ ꯈꯪꯗ꯭ꯔꯦ꯫ ꯑꯩꯈꯣꯏ ꯂꯝꯁꯤꯒꯤ MLAꯁꯨ ꯂꯩ, ꯃꯟꯇ꯭ꯔꯤ ꯂꯩ, ꯑꯗꯨꯒ ꯚꯣꯠ ꯂꯦꯞꯅꯤꯡꯕ ꯀꯌꯥ ꯑꯃꯁꯨ ꯂꯩ꯫ ꯑꯗꯨꯅ ꯂꯦꯞꯀꯗꯕ, ꯂꯦꯞꯈ꯭ꯔꯕ ꯇꯧꯔꯤꯕ ꯃꯌꯥꯝꯁꯦ ꯂꯣꯏꯅ ꯎꯏ꯫ ꯁꯤ ꯅꯣꯡꯖꯨ ꯊꯥ ꯌꯧꯔꯛꯄꯗ ꯁꯤ ꯂꯝꯕꯤꯁꯤ ꯆꯠꯄ ꯌꯥꯗ꯭ꯔꯕ ꯂꯝꯕꯤꯅꯤ꯫ ꯍꯧꯖꯤꯛ ꯎꯐꯨꯜ ꯋꯥꯏꯐꯨꯜꯅ ꯄꯤꯛ ꯊꯜꯂꯦ꯫ ꯑꯃꯔꯣꯝꯗ ꯂꯝꯕꯤ ꯑꯁꯤꯒꯤ ꯅꯥꯛꯌꯦꯠꯇ ꯆꯠꯂꯤꯕ ꯗ꯭ꯔꯦꯟꯒꯤ ꯐꯤꯕꯝ ꯑꯁꯤꯁꯨ ꯐꯠꯇ꯭ꯔꯦ꯫ ꯂꯩꯔꯤꯕ ꯌꯨꯝꯒꯤ ꯁꯨꯃꯥꯡꯁꯤꯡꯗꯒꯤ ꯗ꯭ꯔꯦꯟꯅ ꯋꯥꯡꯈꯠꯅ ꯂꯩꯈꯤꯕꯅ ꯏꯁꯤꯡ ꯆꯦꯟꯊꯕ ꯉꯝꯗ꯭ꯔꯦ ꯍꯥꯏꯅ ꯂꯝꯗꯝ ꯑꯗꯣꯝꯒꯤ ꯄ꯭ꯔꯖꯥ ꯑꯃꯅ ꯐꯣꯡꯗꯣꯔꯛꯂꯤ꯫ ꯁꯤꯡꯖꯃꯩ ꯇꯨ ꯀꯋꯥꯒꯤ ꯊꯣꯉꯥꯝ ꯂꯩꯀꯥꯏ ꯂꯝꯕꯦꯟ ꯍꯥꯏꯅ ꯈꯪꯅꯔꯤꯕꯁꯤꯒꯤ ꯅꯥꯂꯥ ꯑꯁꯤꯗꯤ ꯑꯃꯨꯛꯇ ꯑꯩꯈꯣꯏ ꯚꯥꯃꯣꯆꯥꯁꯨ ꯍꯥꯏꯖꯈ꯭ꯔꯦ, ꯑꯃꯨꯛꯇ ꯐꯖꯅ ꯁꯔꯚꯦ ꯇꯧꯔꯦꯔꯒ, ꯑꯗꯒꯤ ꯁ꯭ꯂꯣꯞꯁꯤ ꯐꯖꯅ ꯄꯤꯔꯒ ꯅꯥꯂꯥꯁꯤ ꯁꯦꯝꯕꯤꯔꯕꯣꯗꯤ ꯀꯣ, ꯁ꯭ꯂꯣꯞꯁꯤ ꯐꯖꯅ ꯃꯈꯥꯔꯣꯝꯗ ꯆꯦꯟꯕꯅꯦꯕ ꯏꯁꯤꯡꯁꯤ꯫ ꯑꯩꯈꯣꯏ ꯏꯟꯖꯤꯅꯤꯌꯥꯔꯁꯤꯡꯁꯤ ꯀꯔꯤꯅꯣ ꯈꯪꯗꯦ, ꯑꯁꯨꯛ ꯌꯥꯝꯅ ꯆꯥꯎꯕ ꯄꯕ꯭ꯂꯤꯛ ꯋꯥꯔꯛꯁ ꯗꯤꯄꯥꯔꯠꯃꯦꯟ ꯑꯃꯁꯨ ꯂꯩ, PHE department ꯑꯃꯁꯨ ꯂꯩ, ꯂꯨꯄꯥ ꯀꯔꯣꯔ ꯀꯔꯣꯔ ꯈꯣꯔꯣꯁ ꯇꯧꯗꯅ ꯏꯟꯖꯤꯅꯤꯌꯥꯔꯗꯒꯤꯅ ꯄꯤꯑꯣꯟ ꯃꯟꯇ꯭ꯔꯤ ꯐꯥꯎꯕ ꯌꯥꯎꯅ ꯂꯩꯈ꯭ꯔꯤꯕ ꯉꯥꯛꯇꯅꯤ꯫ ꯃꯣꯏꯁꯤ ꯐꯖꯅ ꯑꯃꯨꯛꯇ ꯁꯔꯚꯦ ꯇꯧꯅꯦ꯫ ꯃꯌꯥꯝꯁꯤꯅ ꯋꯥꯔꯤꯁꯤ ꯍꯥꯏꯔꯗꯤ ꯁꯔꯚꯦ ꯇꯧꯔ ꯐꯖꯅ ꯁꯦꯝꯕꯤꯔꯗꯤ ꯌꯥꯏꯗꯅꯀꯣ꯫ ꯑꯗꯨꯅ ꯍꯧꯖꯤꯛꯀꯤ ꯍꯥꯏꯔꯤꯕ ꯅꯥꯂꯥꯁꯤꯁꯨ ꯑꯗꯨꯝ ꯆꯍꯤ ꯆꯨꯞꯄ ꯏꯁꯤꯡ ꯇꯨꯡ ꯂꯩꯔꯦ꯫ ꯃꯁꯤ ꯑꯩꯈꯣꯏ ꯃꯅꯤꯄꯨꯔꯁꯤ ꯑꯦꯗꯃꯤꯅꯤꯁꯇ꯭ꯔꯦꯁꯟ, ꯒꯣꯔꯃꯦꯟꯗꯤ ꯂꯩ, ꯒꯕꯔꯅꯦꯟꯁ ꯂꯩꯇ꯭ꯔꯦ꯫ ꯄ꯭ꯔꯖꯥꯒꯤ ꯈꯟꯗ꯭ꯔꯦ꯫ ꯏꯂꯦꯛꯁꯟ ꯃꯌꯥꯗ ꯇꯥ ꯇꯧꯔ ꯇꯧꯔꯒ ꯃꯌꯥꯝꯁꯤꯕꯨ ꯍꯨꯏꯅꯥꯎ ꯃꯆꯥꯗꯧꯅ ꯑꯩꯈꯣꯏꯒꯤ ꯗꯦꯃꯣꯀ꯭ꯔꯦꯇꯤꯛ ꯔꯥꯏꯠꯁꯤ ꯃꯣꯏꯅ ꯄꯩꯁꯥ ꯄꯤꯔꯒ ꯂꯩꯅꯦ꯫ ꯀꯛꯆꯤꯡ DSA ꯍꯥꯏꯅ ꯈꯪꯅꯔꯤꯕ ꯂꯝꯕꯤ ꯑꯁꯤ 2015ꯗ PMGSY ꯁ꯭ꯀꯤꯝꯒꯤ ꯄꯦꯀꯦꯖ ꯅꯝꯕꯔ 830ꯒꯤ 10ꯁꯨꯕ ꯐꯦꯖꯗ ꯐꯨꯠ 12 ꯄꯥꯛꯅ ꯄꯀꯥ ꯂꯧꯅꯕ ꯍꯥꯞꯄꯤꯈ꯭ꯔꯕꯁꯨ ꯉꯁꯤ ꯐꯥꯎꯕ ꯁꯦꯝꯕꯤꯗꯅ ꯂꯩꯔꯤꯕ ꯑꯁꯤ ꯃꯔꯤ ꯂꯩꯅꯕ ꯃꯤꯅꯤꯁꯇꯔ ꯑꯃꯗꯤ ꯑꯣꯐꯤꯁꯤꯌꯦꯜꯁꯤꯡꯅ ꯌꯦꯡꯁꯤꯟꯕꯤꯌꯨ ꯍꯥꯏꯅ DSA road development ꯀꯃꯤꯇꯤꯒꯤ ꯆꯦꯔꯣꯜ ꯑꯃꯅ ꯍꯥꯏꯔꯤ꯫ ꯂꯝꯕꯤ ꯑꯁꯤ ꯊꯣꯏꯗꯣꯛ ꯍꯦꯟꯗꯣꯛꯅ ꯃꯅꯤꯄꯨꯔꯗ ꯃꯃꯤꯡ ꯂꯩꯔꯕ ꯀꯛꯆꯤꯡ ꯒꯥꯔꯗꯦꯟ ꯍꯥꯏꯅ ꯈꯪꯅꯔꯤꯕ ꯒꯥꯔꯗꯦꯟ ꯑꯁꯤ ꯆꯠꯄꯒꯤ ꯃꯔꯨꯑꯣꯏꯕ ꯂꯝꯕꯤꯅꯤ꯫ ꯃꯁꯤꯗ ꯅꯠꯇꯅ ꯂꯝꯕꯤ ꯑꯁꯤꯅ ꯀꯛꯆꯤꯡꯒꯤ ꯃꯥꯏꯀꯩꯒꯤ ꯃꯔꯨꯑꯣꯏꯕ ꯑꯣꯐꯤꯁꯁꯤꯡꯒꯤ ꯆꯠꯐꯝꯁꯨ ꯑꯣꯏꯔꯤ ꯍꯥꯏꯔꯤ꯫ ꯍꯧꯖꯤꯛ ꯄꯥꯎꯒꯤꯗꯃꯛꯇ ꯅꯠꯇꯦ, ꯕ꯭ꯔꯦꯛ ꯑꯃꯇꯪ ꯂꯧꯃꯤꯟꯅꯁꯤ꯫ ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯐ ꯀꯦꯞꯁꯨꯜꯁꯨ ꯐꯪꯕꯤꯒꯅꯤ꯫ ꯂꯤꯞꯁꯥꯐ ꯁꯤꯔꯞ ꯑꯃꯗꯤ ꯂꯤꯞꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. ꯑꯦꯖꯦꯟꯠ, ꯗꯤꯁꯇ꯭ꯔꯤꯕ꯭ꯌꯨꯇꯔ ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯟꯇꯦꯛ ꯇꯧꯕꯤꯌꯨ꯫ Delightful cupcakes with creamy vanilla filling. From Venky's, the cake specialist. Swiss rolls with exotic fillings. From Venky's, the cake specialist. Combined tutorials for CBSE, 6 months foundation course for class 9, 10, 11 and 12, 3 months vacation course for class 11, 2 months Sainik Navodaya and others vacation course for class 9, 10 and 12. Hostel available for girls and boys separately. Van service available. For details, please contact Sagolband Moirang Leirak Machin Parking, Imphal. ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯉꯁꯤꯃꯛ ꯎꯅꯕꯤꯌꯨ, doctor Madhubala, laser beauty clinic, MG avenue, Imphal. ꯑꯃꯨꯛ ꯍꯟꯅ ꯇꯔꯥꯝꯅ ꯑꯣꯛꯆꯔꯤ꯫ ꯃꯣꯔꯦꯒꯤ ꯋꯥꯔꯗ ꯅꯝꯕꯔ 3 ꯃꯅꯥꯛꯇ ꯕꯣꯝ ꯑꯃ ꯄꯣꯈꯥꯏꯈꯤꯕ ꯃꯗꯨꯒꯤ ꯃꯇꯨꯡꯗ ꯃꯣꯔꯦ ꯄꯨꯂꯤꯁ ꯁ꯭ꯇꯦꯁꯟꯒꯤ ꯈꯥ ꯊꯪꯕ ꯗ꯭ꯔꯦꯟꯗ ꯕꯣꯝ ꯑꯃ ꯊꯝꯂꯝꯕ ꯊꯧꯑꯣꯡ ꯑꯗꯨꯕꯨ ꯑꯦꯀꯣꯗꯣꯝ ꯑꯃꯁꯨꯡ MYC ꯀ꯭ꯂꯕꯅ ꯀꯟꯗꯦꯝ ꯇꯧꯔꯛꯂꯤ꯫ ꯀꯝꯃꯨꯅꯤꯇꯤ ꯁꯨꯅ ꯈꯨꯟꯗꯥꯔꯤꯕ ꯃꯣꯔꯦꯗ ꯍꯟꯗꯛ ꯕꯣꯝ ꯄꯣꯈꯥꯏꯈꯤꯕ ꯑꯃꯁꯨꯡ ꯊꯝꯖꯤꯜꯂꯤꯕ ꯑꯗꯨ ꯀꯔꯝꯕ ꯑꯣꯔꯒꯅꯥꯏꯖꯦꯁꯟꯅ ꯇꯧꯕꯅꯣ ꯍꯥꯏꯕꯗꯨ ꯃꯣꯔꯦꯒꯤ ꯃꯤꯌꯥꯝꯗ ꯑꯊꯨꯕ ꯃꯇꯝꯗ ꯁꯦꯡꯗꯣꯛꯄꯤꯌꯨ ꯑꯃꯗꯤ ꯃꯇꯨꯡꯗ ꯑꯃꯨꯛ ꯍꯟꯅ ꯕꯣꯝꯁꯤꯡ ꯊꯝꯕꯤꯗꯅꯕꯁꯨ ꯑꯄꯤꯜ ꯇꯧꯔꯛꯂꯤ꯫ ꯃꯅꯤꯄꯨꯔ ꯃꯤꯌꯥꯝꯒꯤ ꯌꯥꯝꯅ ꯃꯔꯨꯑꯣꯏꯕ ꯂꯂꯣꯟ ꯏꯇꯤꯛ ꯇꯧꯐꯝ ꯑꯃ ꯑꯣꯏꯔꯤꯕ ꯃꯣꯔꯦꯗ ꯂꯩꯔꯤꯕꯁꯤꯡ ꯅꯣꯡꯃꯒꯤ ꯁꯨꯔꯒ ꯆꯔꯥ ꯇꯥꯟꯕ ꯃꯤꯑꯣꯏꯁꯤꯡ ꯑꯣꯏꯕꯅ ꯈꯨꯗꯛꯇ ꯃꯣꯔꯦꯗ ꯄꯥꯝꯗꯕ ꯊꯧꯗꯣꯛ ꯑꯃ ꯊꯣꯛꯄꯗ ꯕꯟ ꯕ꯭ꯂꯣꯀꯦꯠ ꯇꯧꯕꯒꯤ ꯆꯠꯅꯕꯤ ꯑꯁꯤ ꯇꯧꯗꯕꯅ ꯍꯦꯟꯅ ꯐꯩ꯫ ꯀꯔꯤꯒꯨꯝꯕ ꯇꯧꯕ ꯇꯥꯔꯕꯁꯨ ꯃꯣꯔꯦꯗ ꯂꯩꯔꯤꯕ ꯁꯦꯀ꯭ꯌꯨꯔꯤꯇꯤ ꯑꯣꯐꯤꯁꯤꯌꯦꯜꯁꯤꯡ, CSO ꯂꯤꯗꯔꯁꯤꯡꯒ ꯄꯨꯟꯅ ꯇꯥꯟꯅꯔꯒ ꯇꯧꯁꯤ ꯍꯥꯏꯕ ꯋꯥꯐꯝꯁꯤꯡ ꯊꯝꯂꯛꯂꯤ꯫ ꯇꯃꯦꯡꯂꯣꯡ ꯗꯤꯁꯇ꯭ꯔꯤꯛꯀꯤ ꯈꯧꯕꯨꯝꯒꯤ ꯑꯀꯣꯏꯕꯗ ꯈꯨꯟꯗꯥꯔꯤꯕ ꯈꯨꯟꯖꯥꯁꯤꯡꯗ ꯑꯥꯏꯟꯒꯤ ꯃꯇꯦꯡ ꯂꯧꯅꯤꯡꯂꯛꯄ ꯃꯇꯝꯗ ꯈꯨꯗꯣꯡꯆꯥꯅꯕꯒꯤꯗꯃꯛ ꯈꯧꯄꯨꯝꯗ ꯂꯤꯒꯦꯜ ꯑꯦꯗ ꯀ꯭ꯂꯤꯅꯤꯛ ꯑꯃ ꯍꯥꯡꯗꯣꯛꯅꯕ ꯊꯕꯛ ꯄꯥꯏꯈꯠꯂꯒꯅꯤ ꯍꯥꯏꯅ ꯇꯃꯦꯡꯂꯣꯡꯒꯤ ꯆꯤꯐ ꯖꯨꯗꯤꯁꯤꯌꯦꯜ ꯑꯣꯏꯕꯗ ꯅꯠꯇꯅ ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤ ꯇꯃꯦꯡꯂꯣꯡꯒꯤ ꯁꯦꯀ꯭ꯔꯦꯇꯔꯤ A ꯅꯧꯇꯨꯅꯤꯁꯣꯔꯤꯅ ꯍꯥꯏꯈ꯭ꯔꯦ꯫ ꯉꯔꯥꯡ ꯇꯃꯦꯡꯂꯣꯡ ꯗꯤꯁꯇ꯭ꯔꯤꯛꯀꯤ ꯈꯧꯄꯨꯝ ꯑꯃꯗꯤ ꯒꯥꯡꯂꯨꯋꯥꯟ ꯄꯥꯔꯠ 4 ꯄꯤꯟꯖꯥꯡꯒꯤ ꯃꯐꯝꯁꯤꯡꯗ ꯂꯝꯗꯝ ꯑꯗꯨꯒꯤ ꯚꯤꯂꯦꯖ ꯑꯣꯊꯣꯔꯤꯇꯤꯁꯤꯡꯒ ꯈꯨꯠꯁꯝꯅꯗꯨꯅ ꯄꯥꯡꯊꯣꯛꯄ ꯅꯣꯡꯃꯒꯤ ꯑꯣꯏꯕ ꯂꯤꯒꯦꯜ ꯑꯦꯋꯥꯔꯅꯦꯁ ꯄ꯭ꯔꯣꯒ꯭ꯔꯥꯝꯗ ꯃꯍꯥꯛꯅ ꯃꯈꯥ ꯇꯥꯅ ꯍꯥꯏꯈꯤꯕꯗ, ꯑꯥꯏꯟꯒꯤ ꯂꯝꯗ ꯈꯪꯅꯤꯡꯕꯁꯤꯡ ꯑꯃꯗꯤ ꯃꯤꯌꯥꯝꯅ ꯊꯦꯡꯅꯔꯤꯕ ꯇꯣꯉꯥꯟ ꯇꯣꯉꯥꯟꯕ ꯈꯨꯗꯣꯡꯆꯥꯗꯕꯁꯤꯡ ꯑꯗꯨ ꯈꯟꯅ ꯅꯩꯅꯗꯨꯅ ꯄꯨꯟꯅ ꯈꯪꯃꯤꯟꯅꯁꯤ꯫ ꯆꯠꯅꯕꯤꯒꯤ ꯃꯇꯨꯡ ꯏꯟꯅ ꯂꯩꯔꯤꯕ ꯀꯁꯇꯃꯔꯤ ꯂꯣꯁꯤꯡ ꯑꯁꯤ ꯌꯥꯝꯅ ꯐꯩ꯫ ꯑꯗꯨꯝ ꯑꯣꯏꯅꯃꯛ, ꯁꯔꯀꯥꯔꯅ ꯃꯤꯌꯥꯝꯒꯤꯗꯃꯛ ꯌꯥꯏꯐꯅꯕ ꯊꯕꯛ ꯊꯧꯔꯝꯁꯤꯡ ꯐꯪꯂꯛꯇꯕ ꯃꯇꯝꯗ ꯑꯃꯗꯤ ꯏꯁꯥꯒꯤ ꯍꯛꯁꯤꯡ ꯃꯥꯡꯂꯛꯄ ꯃꯇꯝꯗ ꯑꯥꯏꯟꯒꯤ ꯃꯇꯦꯡ ꯇꯉꯥꯏ ꯐꯗꯦ ꯍꯥꯏꯈꯤ꯫ ꯈꯧꯄꯨꯝꯒꯤ ꯑꯣꯏꯔꯤꯕ ꯑꯦꯔꯤꯌꯥꯒꯤ ꯐꯥꯕ ꯄꯨꯟꯕ, ꯑꯗꯨꯗꯒꯤ ꯑꯃꯨꯛ ꯃꯁꯤꯗꯩꯁꯤꯗ ꯑꯩꯅ ꯁꯤꯗꯩꯁꯤꯗ ꯆꯠꯅꯤꯡꯕ ꯃꯥꯏꯀꯩ ꯃꯁꯤ ꯂꯣꯅ ꯌꯥꯔꯤꯕ꯭ꯔꯥ ꯌꯥꯗꯕ꯭ꯔꯥ ꯍꯥꯏꯕ ꯋꯥꯈꯜꯂꯣꯟ ꯃꯌꯥꯝꯁꯦ ꯂꯥꯛꯃꯤꯟꯅꯅꯕꯒꯤꯗꯃꯛꯇ ꯑꯩꯈꯣꯏꯅ ꯃꯅꯤꯄꯨꯔ ꯁ꯭ꯇꯦꯠ ꯂꯤꯒꯦꯜ ꯁꯥꯔꯚꯤꯁꯦꯁ ꯑꯣꯊꯣꯔꯤꯇꯤ ꯑꯃꯗꯤ ꯗꯤꯁꯇ꯭ꯔꯤꯛ ꯂꯤꯒꯦꯜ ꯁꯥꯔꯚꯤꯁꯦꯁ ꯑꯣꯊꯣꯔꯤꯇꯤꯒ ꯃꯇꯝ ꯃꯇꯝꯒꯤ ꯃꯇꯨꯡ ꯏꯟꯅ ꯑꯩꯈꯣꯏ ꯈꯟꯅ ꯅꯩꯅꯔꯒ ꯑꯩꯈꯣꯏ ꯄꯣꯖꯤꯇꯤꯚ ꯑꯣꯏꯕ ꯑꯦꯄ꯭ꯔꯣꯆ ꯑꯃ ꯄꯨꯝꯅꯃꯛ ꯆꯪꯁꯤꯟꯃꯤꯟꯅꯔꯁꯤ ꯍꯥꯏꯕꯁꯦ ꯑꯩꯍꯥꯛꯀꯤ ꯑꯄꯤꯜꯅꯤ꯫ ꯔꯤꯁꯣꯔꯁ ꯄꯔꯁꯟ ꯑꯣꯏꯅ ꯁꯔꯨꯛ ꯌꯥꯈꯤꯕ ꯑꯥꯏꯟꯒꯤ ꯂꯝꯗ ꯈꯪ ꯍꯩꯔꯕꯁꯤꯡꯅ ꯐꯣꯡꯗꯣꯛꯅꯈꯤꯕꯗ, ꯚꯥꯔꯠ ꯁꯔꯀꯥꯔꯅ ꯄ꯭ꯔꯖꯥ ꯃꯤꯌꯥꯝꯒꯤꯗꯃꯛꯇ ꯌꯥꯏꯐ ꯊꯧꯔꯥꯡ ꯀꯌꯥ ꯄꯥꯏꯈꯠꯂꯛꯂꯤꯕ ꯁ꯭ꯀꯤꯝꯁꯤꯡ ꯈꯨꯟꯖꯥꯁꯤꯡꯅ ꯃꯃꯨꯠ ꯇꯥꯅ ꯈꯪꯗꯕꯗꯒꯤ ꯃꯤꯑꯣꯏ ꯈꯔꯒꯤ ꯑꯣꯏꯗꯨꯅ ꯂꯩꯔꯤꯕ ꯑꯁꯤ ꯄ꯭ꯔꯖꯥ ꯄꯨꯝꯅꯃꯛꯇ ꯌꯧꯕ ꯉꯝꯅꯅꯕ ꯑꯥꯏꯟꯒꯤ ꯃꯇꯦꯡ ꯐꯪꯍꯟꯕ ꯌꯥꯏ ꯍꯥꯏꯕ ꯋꯥꯐꯝꯁꯤꯡ ꯐꯣꯡꯗꯣꯛꯅꯈꯤ꯫ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯤꯠꯌꯦꯡ ꯃꯈꯥꯗ ꯄꯥꯡꯊꯣꯛꯈꯤꯕ ꯊꯧꯔꯝ ꯑꯗꯨꯗ ꯂꯝꯗꯝ ꯑꯗꯨꯒꯤ ꯃꯤꯑꯣꯏ ꯀꯌꯥꯁꯨ ꯁꯔꯨꯛ ꯌꯥꯈꯤ꯫ ꯌꯥꯎꯁꯪ ꯅꯨꯃꯤꯠ 5ꯅꯤꯒꯤ ꯃꯅꯨꯡꯗ ꯊꯥꯕꯜ ꯆꯣꯡꯕ ꯂꯨꯞꯀꯤ ꯃꯥꯏꯀꯩꯗꯒꯤ ꯂꯧꯈꯤꯕ ꯐꯤꯔꯦꯞ ꯑꯗꯨ ꯑꯍꯣꯡꯕ ꯂꯩꯇꯦ ꯍꯥꯏꯅ KCP ꯄꯣꯔꯩ ꯃꯩꯇꯩ ꯂꯨꯞꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ, ꯃꯤꯔꯝꯒꯤ ꯆꯥꯎꯈꯠꯄꯒꯤ ꯃꯇꯧ ꯇꯝꯂꯕꯁꯨ ꯑꯐꯕ ꯃꯥꯏꯀꯩꯔꯣꯝꯗ ꯌꯥꯋꯣꯜꯒꯤ ꯑꯐꯕ ꯂꯤꯆꯠ ꯁꯥꯒꯠꯇꯨꯅ ꯃꯇꯧ ꯇꯝꯕꯤꯌꯨ ꯍꯥꯏꯔꯤ꯫ ꯄꯥꯎꯆꯦꯁꯤꯡꯗ ꯃꯇꯝ ꯆꯥꯗꯅ ꯊꯥꯕꯜ ꯆꯣꯡꯖꯒꯦ, ꯑꯌꯥꯕ ꯄꯤꯌꯨ ꯍꯥꯏꯅ ꯍꯥꯞꯂꯛꯂꯤꯕ ꯑꯁꯤ ꯂꯨꯞ ꯑꯁꯤꯅ ꯑꯌꯥꯕꯈꯛ ꯄꯤꯔꯣꯏ ꯍꯥꯏꯔꯤ꯫ ꯃꯇꯝ ꯂꯩꯔꯤꯉꯩꯗ ꯈꯣꯡꯐꯝ ꯍꯟꯗꯣꯛꯇꯨꯅ ꯂꯨꯞꯀꯤ ꯈꯣꯜꯂꯥꯎꯕꯨ ꯀꯪꯂꯩ ꯃꯤꯌꯥꯝꯒꯤ ꯈꯣꯜꯂꯥꯎꯅꯤ ꯍꯥꯏꯅ ꯂꯧꯅꯅꯕ ꯈꯪꯍꯜꯂꯛꯂꯤ꯫ ꯂꯝꯗꯝ ꯑꯁꯤꯒꯤ ꯃꯐꯝ ꯈꯔꯗ ꯃꯇꯝ ꯆꯥꯗꯅ ꯊꯥꯕꯜ ꯆꯣꯡꯂꯤꯕꯁꯤꯡꯒꯤ ꯂꯤꯁ ꯂꯨꯞꯇ ꯂꯩꯔꯦ ꯍꯥꯏꯔꯤ꯫ ꯃꯁꯤꯗ ꯆꯦꯟꯅꯕ ꯁꯤꯜꯂꯤ ꯂꯥꯡꯂꯤꯕꯁꯤꯡ ꯂꯨꯞꯀꯤ ꯋꯥꯐꯝꯕꯨ ꯉꯥꯛꯇꯕꯒꯤꯗꯃꯛ ꯃꯗꯨꯗ ꯁꯤꯖꯤꯟꯅꯈꯤꯕ ꯃ꯭ꯌꯨꯖꯤꯛ ꯄꯥꯔꯇꯤꯁꯤꯡ ꯂꯨꯞꯇ ꯅꯨꯃꯤꯠ 3ꯅꯤꯒꯤ ꯃꯅꯨꯡꯗ ꯄꯥꯎ ꯐꯥꯎꯅꯅꯕ ꯈꯪꯍꯜꯂꯛꯂꯤ꯫ ꯊꯥꯕꯜ ꯁꯤꯜꯂꯤ ꯂꯥꯡꯂꯤꯕꯁꯤꯡꯒꯤ ꯃꯊꯛꯇ ꯊꯕꯛ ꯂꯧꯈꯠꯀꯅꯤ ꯑꯃꯗꯤ ꯕꯦꯟ ꯄꯥꯔꯇꯤꯁꯤꯡꯗꯨ ꯃꯇꯝ ꯆꯨꯞꯄꯒꯤ ꯑꯣꯏꯅ ꯊꯤꯡꯖꯤꯜꯂꯒꯅꯤ꯫ ꯂꯨꯞꯅ ꯂꯧꯔꯛꯂꯤꯕ ꯈꯣꯡꯊꯥꯡ ꯑꯁꯤ ꯏꯔꯩꯆꯥ ꯈꯨꯗꯤꯡꯃꯛꯅꯁꯨ ꯏꯁꯥ ꯏꯁꯥꯒꯤꯅꯤ ꯈꯟꯅ ꯋꯥꯈꯜ ꯈꯟꯊꯕꯤꯌꯨ꯫ ꯏꯔꯝꯗꯝ ꯑꯁꯤꯗ ꯊꯣꯛꯄ ꯍꯔꯥꯎ ꯀꯨꯝꯍꯩꯁꯤꯡꯗ ꯑꯊꯤꯡꯕ ꯂꯩꯇꯦ, ꯇꯧꯕꯇꯕꯨ ꯃꯇꯝ ꯆꯥꯅ ꯑꯃꯗꯤ ꯅꯤꯌꯝ ꯆꯨꯝꯅ ꯇꯧꯍꯟꯅꯤꯡꯏ ꯍꯥꯏꯔꯤ꯫ ꯁꯤꯡꯖꯃꯩ ꯄꯥꯔꯀꯤꯡꯗꯒꯤ ꯀꯋꯥ ꯇꯥꯕ ꯂꯝꯕꯤ ꯑꯃꯗꯤ ꯗ꯭ꯔꯦꯟ ꯁꯦꯝꯕꯤꯗꯕꯗ ꯂꯝꯗꯝ ꯑꯗꯨꯒꯤ ꯃꯤꯌꯥꯝꯅ ꯄꯦꯟꯅꯗ꯭ꯔꯦ꯫ ꯍꯧꯖꯤꯛꯀꯤꯗꯤ ISTVꯅ ꯄꯤꯖꯕ ꯄꯥꯎ ꯃꯇꯥꯡ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫